ꯑꯩ ꯂꯩ ꯇꯞꯄꯒ ꯊꯋꯥꯏ ꯃꯤꯔꯦꯜꯅ ꯂꯩꯄꯥꯛ ꯃꯤꯌꯥꯝꯕꯨ ꯏꯀꯥꯏ ꯈꯨꯝꯅꯕ ꯎꯠꯆꯔꯤ꯫ ꯑꯩꯈꯣꯏꯅ ꯍꯧꯖꯤꯛ ꯂꯩꯖꯔꯤꯕ ꯃꯐꯝꯁꯤ ꯑꯀꯥꯝꯄꯥꯠ ꯑꯥꯏꯗꯦꯜ ꯒꯔꯜ ꯀꯣꯂꯦꯖꯇ ꯂꯩꯔꯤꯕ ꯔꯤꯂꯤꯐ ꯀꯦꯝꯞ ꯑꯁꯤꯒꯤ ꯑꯗꯨꯒꯨꯝꯕ ꯏꯟꯃꯦꯠꯁꯤꯡꯅ ꯂꯩꯔꯤꯕ ꯀꯥ ꯑꯃꯗꯅꯤ꯫ ꯑꯩꯈꯣꯏꯅ ꯍꯧꯖꯤꯛ ꯐꯝꯃꯤꯟꯅꯖꯔꯤꯕꯁꯤ ꯑꯩꯈꯣꯏꯅ ꯂꯥꯟꯖꯦꯜꯂꯛꯄꯁꯤꯡꯒꯤ ꯃꯅꯨꯡꯗ ꯅꯥꯎ ꯂꯩꯃ ꯍꯥꯏꯔꯤꯕ ꯏꯆꯟꯁꯤ ꯑꯅꯥ ꯂꯥꯌꯦꯡꯕ ꯍꯣꯁꯄꯤꯇꯥꯜꯗꯒꯤ ꯄꯨꯊꯔꯛꯄ ꯅꯨꯃꯤꯠ ꯑꯣꯏꯔꯝꯃꯦ꯫ ꯉꯁꯤꯁꯦ ꯃꯥ ꯔꯤꯝꯁ ꯍꯣꯁꯄꯤꯇꯥꯜꯗꯒꯤ ꯗꯣꯛꯇꯔꯁꯤꯡꯅ ꯃꯈꯥ ꯇꯥꯕ ꯑꯦꯗꯚꯥꯏꯁ ꯄꯤꯔꯛꯂꯕ ꯃꯇꯨꯡꯗ ꯃꯥꯒꯤ ꯃꯁꯥꯁꯤ ꯈꯤꯇꯪ ꯀꯟꯈꯠꯂꯀꯥꯟꯗ ꯃꯈꯥ ꯇꯥꯕ ꯇ꯭ꯔꯤꯠꯃꯦꯟ ꯇꯧꯅꯅꯕꯒꯤꯗꯃꯛꯇ ꯑꯀꯟꯕ ꯏꯟꯁꯇ꯭ꯔꯛꯁꯟ ꯑꯃ ꯄꯨꯔꯒ ꯂꯥꯛꯄ ꯅꯨꯃꯤꯠ ꯑꯃꯈꯛꯅꯦ꯫ ꯑꯩꯈꯣꯏꯅ ꯅꯥꯎ ꯂꯩꯃꯒ ꯎꯅꯖꯕ ꯃꯤꯀꯨꯞꯇ ꯅꯥꯎ ꯂꯩꯃꯕꯨ ꯌꯥꯏꯐꯕ ꯑꯣꯏꯔꯣ ꯍꯥꯏꯕ ꯑꯥꯁꯤꯔꯕꯥꯗꯁꯤꯅ ꯃꯥꯡ ꯊꯥꯖꯒꯦ꯫ ꯑꯗꯨꯒ ꯂꯥꯛꯆꯕꯒꯤ ꯃꯔꯝ ꯑꯃꯈꯛꯅ ꯅꯥꯎ ꯂꯩꯃꯁꯦ ꯑꯗꯨꯒꯨꯝꯕ ꯃꯣꯔꯦ ꯋꯥꯔꯗ ꯅꯝꯕꯔ 7ꯗꯒꯤ ꯃꯦꯒꯤ ꯇꯥꯔꯤꯛ 3ꯗ ꯀꯨꯀꯤ ꯅꯥꯔꯀꯣ ꯇꯦꯔꯣꯔꯤꯁꯁꯤꯡꯅ ꯍꯧꯔꯛꯈꯤꯕ ꯂꯥꯟꯗꯨꯅ ꯃꯔꯝ ꯑꯣꯏꯔꯒ ꯂꯥꯟꯖꯦꯜꯂꯛꯈꯤꯕ ꯑꯗꯨꯒꯨꯝꯕ ꯌꯥꯝ ꯅꯨꯡꯁꯤꯔꯕ ꯂꯝꯗꯝꯁꯤꯒꯤ ꯆꯅꯨ ꯅꯤꯉꯣꯜ ꯑꯃ, ꯑꯗꯨꯒꯨꯝꯕ ꯄꯂꯦꯝ ꯄꯟꯊꯧꯒꯤ ꯌꯥꯝ ꯅꯨꯡꯁꯤꯖꯕ ꯃꯆꯥꯅꯨꯄꯤ ꯑꯣꯏꯔꯒꯁꯨ ꯃꯍꯥꯛ ꯑꯗꯨꯒꯨꯝꯕ ꯌꯨꯝꯅꯥꯛ ꯁꯥꯒꯩ ꯍꯣꯡꯂꯕꯤ, ꯃꯧꯒꯤ ꯁꯤꯡꯗ ꯆꯜꯂꯕꯤ ꯑꯗꯨꯒꯨꯝꯕ ꯏꯆꯟꯅꯦ꯫ ꯑꯗꯨꯕꯨ ꯏꯆꯟꯁꯦ ꯌꯥꯝ ꯂꯥꯏꯕꯛ ꯊꯤꯕꯅ ꯑꯁꯤꯒꯨꯝꯕ ꯔꯤꯂꯤꯐ ꯀꯦꯝꯞꯁꯤꯗ ꯂꯩꯅ ꯂꯩꯅ ꯃꯍꯥꯛꯁꯤ ꯔꯤꯂꯤꯐ ꯀꯦꯝꯞꯁꯤꯗ ꯂꯩꯃꯤꯟꯅꯕ ꯏꯟꯃꯦꯠꯁꯤꯡꯒ ꯑꯩꯈꯣꯏ ꯄꯣꯠꯊꯣꯛ ꯁꯥꯗꯅ ꯈꯣꯠꯇꯅ ꯌꯣꯟꯗꯅ ꯃꯇꯝ ꯈꯔꯗꯤ ꯌꯥꯝ ꯅꯨꯡꯉꯥꯏꯅ ꯂꯩꯔꯝꯃꯦ꯫ ꯑꯗꯨꯕꯨ ꯏꯁꯣꯔꯅ ꯇꯝꯕ ꯍꯥꯏꯒꯗ꯭ꯔꯥ, ꯃꯥꯒꯤ ꯍꯛꯆꯥꯡꯒꯤ ꯍꯥꯔꯠꯀꯤ ꯄ꯭ꯔꯣꯕ꯭ꯂꯦꯝꯁꯤ ꯂꯥꯛꯄꯗꯒꯤ ꯗꯣꯛꯇꯔꯁꯤꯡꯒꯤ ꯑꯦꯗꯚꯥꯏꯁꯇ ꯃꯥꯒꯤ ꯇ꯭ꯔꯤꯠꯃꯦꯟꯁꯦ ꯇꯧꯔꯀꯥꯟꯗ ꯃꯥꯁꯦ ꯂꯤꯁꯥꯡꯁꯤꯠꯅ ꯔꯤꯝꯁ ꯍꯣꯁꯄꯤꯇꯥꯜꯗ ꯁ꯭ꯄꯦꯁꯤꯌꯦꯂꯤꯁ ꯗꯣꯛꯇꯔꯁꯤꯡꯅ ꯌꯦꯡꯉꯀꯥꯟꯗ ꯃꯥꯒꯤ ꯍꯛꯆꯥꯡꯒꯤ ꯐꯤꯕꯝꯁꯦ ꯅꯣꯡꯃ ꯅꯣꯡꯃꯒꯤ ꯐꯠꯆꯜꯂꯛꯇꯕꯁꯤꯅ ꯃꯔꯝ ꯑꯣꯏꯔꯒ ꯃꯥꯒꯤ ꯇ꯭ꯔꯤꯠꯃꯦꯟꯁꯦ ꯑꯍꯦꯟꯕ ꯇ꯭ꯔꯤꯠꯃꯦꯟ ꯑꯃ ꯗꯔꯀꯥꯔ ꯑꯣꯏꯔꯛꯑꯦ꯫ ꯑꯗꯨꯕꯨ ꯂꯥꯟꯖꯦꯜꯂꯛꯄꯗ ꯐꯤꯔꯣꯜ ꯈꯛꯇꯅꯤ ꯌꯥꯎꯔꯒ ꯂꯥꯛꯄ, ꯀꯗꯥꯏꯗꯒꯤ ꯄꯩꯁꯥ ꯂꯧꯔꯒ ꯂꯥꯌꯦꯡꯉꯨꯅꯤ? ꯔꯤꯂꯤꯐ ꯀꯦꯝꯞꯁꯤꯒꯤ ꯑꯣꯊꯣꯔꯤꯇꯤꯅ ꯐꯅ ꯆꯥꯎꯕ ꯃꯇꯦꯡ ꯄꯥꯡꯂꯒꯁꯨ, ꯃꯤꯌꯥꯝꯅ ꯐꯅ ꯌꯥꯝꯕ ꯃꯇꯦꯡ ꯄꯥꯡꯂꯒꯁꯨ, ꯑꯅꯥꯕꯒꯤ ꯗꯔꯀꯥꯔ ꯂꯩꯕ ꯁꯦꯟꯐꯝꯗꯤ ꯀꯅꯥꯅꯁꯨ ꯄꯨꯊꯣꯛꯄ ꯉꯝꯕ ꯅꯠꯇꯕꯅꯤꯅ, ꯑꯅꯥꯕꯁꯤ ꯏꯁꯣꯔꯅ ꯇꯝꯕ ꯍꯥꯏꯕ ꯐꯤꯕꯝꯗꯨꯗ ꯑꯗꯨꯝ ꯂꯩꯕ ꯍꯥꯏꯕ ꯇꯥꯔꯦ꯫ ꯑꯗꯨꯅ ꯅꯥꯎ ꯂꯩꯃꯁꯤ ꯉꯁꯤꯁꯦ ꯃꯥꯒꯤ ꯑꯋꯥꯕꯁꯤ ꯈꯤꯇꯪ ꯃꯇꯦꯡ ꯄꯥꯡꯕ ꯉꯝꯅꯅꯕ ꯍꯥꯏꯗꯅ, ꯔꯤꯂꯤꯐ ꯀꯦꯝꯗ ꯂꯩꯕ ꯄꯨꯟꯁꯤꯒꯤ ꯃꯆꯠꯁꯤ ꯌꯥꯝ ꯋꯥꯏꯌꯦ꯫ ꯄꯣꯠ ꯌꯣꯜꯂꯒ ꯍꯤꯡꯕ ꯃꯆꯠꯅꯕꯨ ꯀꯗꯥꯏꯗꯒꯤ ꯄꯩꯁꯥ ꯂꯧꯔꯨꯅꯤ? ꯁꯔꯞ, ꯁꯥꯄꯣꯟ, ꯑꯗꯨꯒ ꯗꯤꯁꯋꯥꯁ, ꯀꯦꯟꯗꯜ ꯑꯃꯗꯤ ꯑꯇꯩ ꯄꯣꯠꯂꯝꯁꯤꯡꯁꯦ ꯌꯣꯜꯂꯒ ꯃꯗꯨꯗꯒꯤ ꯐꯪꯉꯛꯄ ꯁꯦꯜ ꯈꯔꯗꯨꯅ ꯃꯉꯣꯟꯗ ꯃꯇꯦꯡ ꯄꯤꯕꯅꯕꯨ ꯀꯌꯥꯝ ꯌꯥꯝꯅ ꯄꯤꯅꯤ ꯍꯥꯏꯒꯦ? ꯎꯄꯥꯏ ꯂꯩꯇꯦ꯫ ꯑꯩꯈꯣꯏꯁꯨ ꯉꯁꯥꯏꯈꯩ ꯋꯥꯈꯩ ꯅꯨꯡꯁꯥ ꯃꯔꯛꯇ ꯄꯣꯠ ꯌꯣꯟꯕꯁꯦ ꯆꯠꯂꯨꯔꯦ꯫ ꯑꯗꯨꯒ ꯀꯩꯊꯦꯜ ꯂꯥꯏꯔꯦꯝꯕꯤ ꯈꯣꯏꯔꯝꯗꯅ, ꯀꯩꯊꯦꯜ ꯂꯥꯏꯔꯦꯝꯕꯤꯗꯒꯤ ꯑꯀꯣꯏꯕꯗ ꯂꯩꯕ ꯄ꯭ꯔꯖꯥꯗꯒꯤ ꯅꯥꯎꯂꯩꯃꯒꯤꯗꯃꯛꯇ ꯍꯥꯞꯄꯤꯌꯨ ꯍꯥꯏꯗꯅ ꯑꯩꯈꯣꯏ ꯅꯤꯕ ꯆꯠꯂꯨꯕꯅꯦ꯫ ꯐꯪꯉꯛꯄ ꯇꯔꯦꯠ ꯁꯦꯟꯖꯥꯗꯨꯅꯦ ꯅꯥꯎꯂꯩꯃꯗ ꯑꯩꯈꯣꯏꯅ ꯄꯤꯗꯣꯏꯁꯦ, ꯑꯃꯗꯤ ꯅꯥꯎꯂꯩꯃꯒꯤ ꯕꯕꯥ ꯏꯃꯥꯗ ꯏꯆꯥꯒꯤ ꯄꯨꯟꯁꯤ ꯀꯟꯕꯗ ꯃꯇꯦꯡ ꯑꯣꯏꯕꯤꯌꯨ ꯑꯗꯨꯅ ꯄꯤꯒꯗꯧꯔꯤꯕ ꯄꯩꯁꯥꯁꯦ ꯌꯥꯝꯈꯤꯗ꯭ꯔꯕ ꯏꯁꯤꯡ ꯈꯨꯖꯣꯛ ꯑꯃꯈꯛ ꯍꯥꯏꯕ ꯇꯥꯏ꯫ ꯑꯗꯨꯕꯨ ꯄꯨꯔꯛꯏꯕ ꯊꯃꯣꯏꯁꯤꯃꯗꯤ ꯕꯕꯥ ꯏꯃꯥ ꯏꯅꯥꯛ ꯌꯥꯝ ꯈꯨꯜꯂꯦꯅ ꯈꯟꯕꯤꯌꯨ꯫ ꯅꯥꯎꯂꯩꯃ ꯁꯣꯏꯗꯅꯃꯛꯀꯤ ꯑꯅꯥꯕ ꯐꯒꯅꯤ꯫ ꯑꯩꯈꯣꯏꯅ ꯂꯥꯏ ꯀꯣꯇꯤ 33 ꯈꯣꯏꯔꯝꯗꯅ ꯑꯩꯈꯣꯏ ꯃꯥꯒꯤꯗꯃꯛꯇ ꯊꯧꯅꯤꯕ ꯆꯠꯂꯦ꯫ ꯃꯥꯒꯤꯗꯃꯛꯇ ꯑꯩꯈꯣꯏ ꯃꯤꯄꯨꯝ ꯈꯨꯗꯤꯡꯗꯒꯤ ꯑꯩꯈꯣꯏ ꯑꯉꯝꯕ ꯃꯇꯦꯡ ꯄꯥꯡꯕꯤꯌꯨ ꯍꯥꯏꯖꯩꯌꯦ꯫ ꯑꯗꯨꯅ ꯉꯁꯤꯁꯦ ꯅꯥꯎꯂꯩꯃꯗ ꯑꯩꯈꯣꯏꯅ ꯐꯪꯖꯔꯛꯄ ꯑꯁꯦꯡꯕ ꯊꯃꯣꯏꯒꯤ ꯍꯨꯃꯥꯡ ꯃꯔꯟꯗꯣ ꯃꯉꯣꯟꯗ ꯄꯤꯕ ꯂꯥꯛꯆꯕꯅꯦ꯫ ꯑꯗꯨꯅ ꯅꯥꯎꯂꯩꯃ, ꯅꯉꯣꯟꯗ ꯂꯥꯛꯏꯕ ꯔꯤꯂꯤꯐ ꯀꯦꯝꯒꯤ ꯂꯩꯃꯤꯟꯅꯕ, ꯌꯥꯝ ꯅꯨꯡꯁꯤꯀꯣ, ꯑꯀꯥꯝꯄꯥꯠ ꯔꯤꯂꯤꯐ ꯀꯦꯝꯒꯤ ꯆꯦ ꯊꯣꯏ ꯍꯣꯏ, ꯂꯩꯃꯤꯟꯅꯕ ꯂꯥꯛꯃꯤꯟꯅꯕ ꯃꯌꯥꯝꯁꯤꯅ ꯍꯨꯃꯥꯡ ꯃꯔꯛꯇꯨꯗ ꯅꯪꯒꯤ ꯅꯥꯕ ꯐꯅꯤꯡꯉꯥꯏꯒꯤ ꯄꯩꯁꯥ ꯇꯥꯟꯕꯗ ꯄꯣꯠ ꯂꯩꯕꯤꯌꯣ, ꯄꯣꯠ ꯂꯩꯕꯤꯌꯣ ꯍꯥꯏꯗꯅ ꯃꯤꯒꯤ ꯊꯣꯡꯖꯤꯟꯗ ꯂꯦꯞꯄꯨꯕ꯫ ꯑꯗꯨꯒ ꯑꯩꯈꯣꯏꯁꯨ ꯉꯥꯏ, ꯁꯦꯁ ꯑꯣꯏꯔꯒꯁꯨ ꯇꯁꯦꯡꯅ ꯑꯋꯥꯕ ꯇꯥꯔꯕ ꯃꯌꯥꯝꯁꯤꯒꯤ ꯃꯇꯦꯡ ꯄꯥꯡꯕꯁꯦ ꯂꯩꯁꯥꯡ ꯁꯦꯠꯅ ꯁꯨꯝ ꯄꯥꯡꯉꯛꯄꯗ ꯄꯥꯡꯕ ꯉꯝꯅꯕꯒꯤ ꯎꯄꯥꯏꯗꯤ ꯂꯩꯁꯤꯜꯂꯛꯇꯦ꯫ ꯑꯗꯨꯕꯨ ꯑꯋꯥꯕ ꯇꯥꯕꯗ ꯀꯃꯥꯏꯅ ꯀꯥꯜꯂꯒ ꯆꯠꯂꯨꯅꯤꯀꯣ? ꯑꯗꯨꯅ ꯑꯋꯥꯕ ꯇꯥꯔꯕꯁꯤꯡꯁꯤꯒꯤ ꯃꯇꯦꯡ ꯇꯧꯅꯕ ꯂꯥꯛꯅꯕꯗ ꯑꯩꯈꯣꯏꯁꯨ ꯉꯁꯤꯗꯤ ꯔꯤꯂꯤꯐ ꯀꯦꯝꯗ ꯂꯩꯕ ꯄꯨꯟꯁꯤꯒꯤ ꯃꯆꯠꯀ ꯆꯞ ꯃꯥꯟꯅꯩ꯫ ꯃꯥꯌꯦꯞ ꯑꯃ ꯄꯥꯜꯂꯒ ꯃꯤꯉꯣꯟꯗ ꯑꯉꯝꯕ ꯄꯩꯁꯥ ꯍꯥꯞꯄꯤꯌꯣ ꯅꯠꯇ꯭ꯔꯒꯅ ꯄꯣꯠ ꯂꯩꯕꯤꯌꯣ ꯍꯥꯏꯕꯁꯤꯅ ꯑꯩꯈꯣꯏꯒꯤ ꯄꯨꯟꯁꯤꯒꯤ ꯃꯆꯠ ꯑꯣꯏꯔꯒ ꯅꯥꯎꯂꯩꯃꯁꯦ ꯑꯁꯤꯕ ꯍꯥꯏꯕ ꯀꯌꯥꯠꯇꯨꯗꯒꯤ ꯑꯩꯈꯣꯏꯅ ꯁꯣꯏꯗꯅ ꯀꯟꯒꯅꯤ꯫ ꯑꯩꯈꯣꯏ ꯂꯤꯡꯖꯦꯜ ꯃꯥꯟꯅꯔꯤ, ꯔꯤꯂꯤꯐ ꯀꯦꯝꯗ ꯂꯩꯕ ꯄ꯭ꯔꯖꯥꯁꯤꯡ ꯑꯃꯗꯤ ꯊꯋꯥꯏ ꯃꯤꯔꯦꯟꯅ ꯅꯪꯒꯤꯗꯃꯛꯇ ꯂꯤꯁꯥꯡ ꯁꯤꯠꯅ ꯃꯇꯝ ꯁꯥꯡꯅ ꯂꯦꯞꯀꯅꯤ꯫ ꯅꯪ ꯀꯔꯤꯝ ꯈꯟꯒꯅꯨ꯫ ꯗꯣꯛꯇꯔꯅ ꯆꯪꯒꯅꯤ ꯍꯥꯏꯕ ꯄꯩꯁꯥ ꯑꯩꯈꯣꯏꯗ ꯍꯥꯏꯌꯨ꯫ ꯗꯣꯛꯇꯔꯒꯤ ꯃꯈꯣꯡ ꯀꯣꯜꯂꯒ ꯑꯣꯏꯔꯁꯨ ꯃꯥꯒꯤ, ꯅꯪꯒꯤ ꯑꯆꯪꯕ ꯄꯩꯁꯥ ꯑꯩꯈꯣꯏꯅ ꯄꯨꯊꯣꯛꯅꯔꯒ ꯄꯤꯒꯅꯤ꯫ ꯅꯍꯥꯛ ꯂꯥꯌꯦꯡꯗꯕ ꯌꯥꯗꯦ꯫ ꯅꯍꯥꯛ ꯏꯆꯥ ꯀꯣꯟꯗꯕ ꯌꯥꯗꯦ꯫ ꯅꯍꯥꯛ ꯏꯃꯥ ꯕꯕꯥꯒꯤ ꯁꯦꯕꯥ ꯇꯧꯗꯕ ꯌꯥꯗꯦ꯫ ꯅꯍꯥꯛ ꯔꯤꯂꯤꯐ ꯀꯦꯝꯁꯤꯗꯒꯤ ꯍꯜꯂꯒ ꯅꯍꯥꯛꯀꯤ ꯌꯨꯝꯐꯝꯗ ꯅꯨꯡꯉꯥꯏꯅ ꯄꯨꯟꯁꯤ ꯅꯨꯡꯁꯥꯡꯅ ꯌꯨꯝ ꯑꯃ ꯄꯥꯟꯕꯒꯤ ꯅꯨꯄꯤ ꯑꯃ ꯑꯣꯏꯕꯒꯤ ꯃꯆꯠꯇ ꯅꯪ ꯍꯤꯡꯗꯕ ꯌꯥꯗꯦ ꯈꯟꯒꯗꯕꯅꯤ꯫ ꯑꯗꯨꯅ ꯅꯍꯥꯛ ꯔꯤꯂꯤꯐ ꯀꯦꯝꯁꯤꯗ ꯑꯩꯕꯨ ꯀꯔꯝꯕ ꯃꯇꯝꯗ ꯍꯥꯏꯗꯅ ꯅꯍꯥꯛ ꯋꯥꯈꯜ ꯄꯤꯛꯊꯒꯅꯨ꯫ ꯅꯍꯥꯛ ꯋꯥꯈꯜ ꯆꯥꯎꯊꯣꯛꯑꯣ꯫ ꯔꯤꯂꯤꯐ ꯀꯦꯝꯁꯤꯕꯨ ꯁꯤꯜꯂꯤ ꯂꯥꯡꯉꯤꯕꯁꯤꯡꯅ ꯅꯈꯣꯏ ꯈꯨꯗꯤꯡꯃꯛꯀꯤ ꯅꯤꯡꯕ ꯊꯨꯡꯍꯟꯕ ꯍꯥꯏꯕꯁꯤꯗꯤ ꯑꯣꯏꯊꯣꯛꯇꯦ꯫ ꯂꯥꯏꯃꯛꯅꯁꯨ ꯉꯝꯃꯣꯏꯀꯣ꯫ ꯌꯥꯝꯈ꯭ꯔꯕ ꯃꯤꯅꯤ ꯔꯤꯂꯤꯐ ꯀꯦꯝꯁꯤꯗ ꯂꯩꯔꯤꯁꯦ꯫ ꯑꯗꯣ ꯑꯩꯈꯣꯏ ꯄꯦꯟꯊꯣꯛꯄ ꯇꯥꯏ, ꯍꯣꯠꯅꯕ ꯇꯥꯏ, ꯂꯩꯕꯥꯛ ꯃꯤꯌꯥꯝꯗ ꯑꯩꯈꯣꯏꯒꯤ ꯑꯁꯦꯡꯕ ꯃꯄꯥꯎ ꯄꯤꯕ ꯇꯥꯏ꯫ ꯑꯗꯣ ꯅꯉꯣꯟꯗ ꯑꯩꯈꯣꯏꯒꯤ ꯑꯁꯦꯡꯕ ꯑꯩꯈꯣꯏꯒꯤ ꯊꯃꯣꯏꯒꯤ ꯃꯔꯟꯁꯦ ꯄꯤꯕ ꯑꯣꯏꯒꯦꯀꯣ꯫ ꯑꯗꯨꯒ ꯅꯍꯥꯛꯀꯤ ꯃꯣꯠꯁꯨ ꯄꯤꯕ ꯄꯥꯝꯃꯦ꯫ ꯑꯗꯨꯅ ꯄꯩꯁꯥꯁꯤ ꯄꯤꯔꯝꯗꯥꯏꯗ ꯉꯁꯥꯏ ꯃꯈꯩ ꯍꯨꯃꯥꯡ ꯃꯔꯛꯇ ꯎꯀꯥꯏ ꯇꯛꯉꯩ ꯆꯠꯂꯨꯔꯕ ꯅꯪꯒꯤ ꯔꯤꯂꯤꯐ ꯀꯦꯝꯒꯤ ꯅꯆꯦꯁꯤꯡ, ꯅꯅꯝꯃꯁꯤꯡ, ꯏꯃꯥꯁꯤꯡꯁꯦ ꯃꯈꯣꯏꯒꯤ ꯃꯈꯨꯠꯇꯒꯤ ꯄꯤꯍꯟꯒꯦ꯫ ꯃꯣꯏꯅ ꯄꯤꯔꯛꯄ ꯄꯩꯁꯥꯁꯦ ꯁꯔꯒꯗꯒꯤ ꯊꯥꯗꯔꯛꯄ ꯂꯩꯗꯨꯒꯨꯝꯅ ꯃꯃꯜ ꯌꯥꯝꯃꯦꯅ ꯂꯧꯀꯣ ꯅꯪ ꯉꯁꯤꯁꯦ꯫ ꯃꯔꯝꯗꯤ ꯄꯩꯁꯥꯁꯦ ꯌꯥꯝ ꯌꯥꯝꯃꯦ꯫ ꯄꯩꯁꯥꯁꯦ ꯂꯩꯇ ꯂꯥꯏꯔ ꯑꯩꯈꯣꯏꯗꯗꯤ ꯂꯨꯄꯥ 100ꯁꯦ ꯄꯥꯛꯏꯀꯣ꯫ ꯑꯗꯨꯒꯨꯝꯕ 100 ꯆꯠꯄꯤꯁꯦ ꯃꯌꯥꯝ ꯊꯥꯏꯌꯦ꯫ ꯁꯤꯒꯤ ꯄꯩꯁꯥꯁꯦ ꯑꯩꯈꯣꯏꯅ ꯍꯨꯃꯥꯡ ꯃꯔꯛꯇ ꯅꯪꯒꯤꯗꯃꯛꯇ ꯑꯩꯈꯣꯏꯅ ꯀꯟꯅꯤꯡꯗꯅ, ꯃꯇꯦꯡ ꯄꯥꯡꯅꯤꯡꯗꯅ ꯄꯣꯔꯛꯄꯅꯤꯁꯦ꯫ ꯑꯗꯨꯅ ꯊꯣꯏꯁꯦ ꯌꯥꯝ ꯅꯨꯡꯁꯤꯌꯨꯀꯣ, ꯅꯣꯏꯒꯤ ꯔꯤꯂꯤꯐ ꯀꯦꯝꯗ ꯂꯩꯃꯤꯟꯅꯕ ꯏꯆꯟꯅꯨꯄꯤꯁꯦ꯫ ꯃꯣꯏꯁꯤꯡꯁꯤꯅ ꯅꯪꯒꯤꯗꯃꯛꯇ ꯎꯀꯥꯏ ꯇꯛꯉꯩ ꯍꯣꯠꯅꯗꯅ, ꯑꯗꯨꯒ ꯊꯥꯡꯒ ꯔꯤꯂꯤꯐ ꯀꯦꯝ, ꯑꯇꯣꯞꯄ ꯇꯣꯉꯥꯟ ꯇꯣꯉꯥꯟꯕ ꯎꯔꯨꯞ ꯍꯥꯌꯔ ꯁꯦꯀꯦꯟꯗꯔꯤ ꯔꯤꯂꯤꯐ ꯀꯦꯝ, ꯑꯗꯒꯤ ꯇꯣꯉꯥꯟꯕ ꯁꯒꯣꯜꯇꯣꯡꯕ ꯔꯤꯂꯤꯐ ꯀꯦꯝ, ꯃꯈꯣꯏ ꯂꯩꯃ ꯈꯨꯂꯦꯟ ꯔꯤꯂꯤꯐ ꯀꯦꯝ, ꯃꯈꯣꯏꯁꯨ ꯃꯣꯏ ꯃꯣꯏꯒꯤ ꯄꯣꯠ ꯈꯔ ꯈꯔ ꯂꯣꯏ ꯄꯤꯔꯛꯑꯒ ꯌꯣꯜꯍꯟꯕꯗꯤ ꯌꯥꯎꯏꯀꯣ꯫ ꯑꯗꯨꯅ ꯊꯣꯏꯅ ꯇꯧꯔꯒ ꯑꯝꯇꯪ ꯄꯨꯟꯅ ꯄꯤꯃꯤꯟꯅꯔꯣ꯫ ꯅꯣꯏ ꯑꯍꯨꯝ ꯆꯪꯉꯣ ꯂꯥꯛꯑꯣ꯫ ꯔꯤꯂꯤꯐꯀꯤ ꯅꯣꯏ ꯑꯍꯨꯝꯗꯣ ꯍꯥꯟꯅ ꯆꯪꯕꯤꯔꯛꯑꯣ꯫ ꯑꯗꯨꯅ ꯃꯤꯀꯨꯞꯁꯤꯗ ꯊꯣꯏꯁꯦ ꯂꯨꯆꯤꯡꯕ ꯑꯃ ꯑꯣꯏꯅ ꯋꯥꯍꯩ ꯑꯃꯇꯪ ꯍꯥꯏꯕꯤꯌꯨ꯫ ꯍꯥꯏꯌꯨ, ꯀꯩꯗꯧꯒꯦ? ꯀꯞꯅꯤꯡꯕꯅ ꯍꯥꯜꯂꯦ꯫ ꯂꯥꯟꯖꯦꯟꯃꯤꯟꯅꯔꯛꯄꯅꯦ ꯏꯆꯟ ꯏꯅꯥꯎꯅꯨꯄꯤꯁꯦ, ꯑꯗꯨꯒ ꯍꯧꯖꯤꯛ ꯃꯥꯅ ꯅꯥꯔꯒ ꯂꯩꯔꯦ, ꯅꯪꯅ ꯄꯣꯠ ꯌꯣꯜꯂ ꯆꯠꯂꯒ ꯂꯩꯔꯦ꯫ ꯃꯥꯒꯤ ꯀꯟꯅꯤꯡꯉꯥꯏꯒꯤꯗꯃꯛꯇ ꯅꯪꯒꯤ ꯍꯨꯃꯥꯡ ꯃꯔꯟꯗꯣ ꯃꯉꯣꯟꯗ ꯄꯤꯗꯣꯔꯦ꯫ ꯑꯩꯒꯤ ꯍꯥꯏꯌꯨ ꯍꯥꯏꯕꯗꯨꯗꯒꯤ ꯀꯩꯅꯣ? ꯍꯦꯟꯅ ꯃꯇꯦꯡ ꯄꯥꯡꯕ ꯉꯝꯕ ꯑꯣꯏꯒꯦꯀꯣ꯫ ꯏꯆꯟꯅꯨꯄꯤ, ꯅꯪꯁꯨ ꯍꯥꯏꯌꯣ꯫ ꯀꯩꯗꯧꯕꯩ ꯀꯞꯄꯤꯅꯣ? ꯀꯞꯄꯁꯤꯗꯤ ꯑꯩꯈꯣꯏꯒꯤ ꯔꯤꯂꯤꯐ ꯀꯦꯝꯒꯤ ꯃꯆꯠꯅꯦ꯫ ꯑꯩꯈꯣꯏ ꯌꯨꯝ ꯀꯩ ꯃꯩ ꯊꯥꯗꯣꯛꯄꯤꯈ꯭ꯔꯦ꯫ ꯏꯁꯥꯒꯤ ꯌꯨꯝꯐꯝꯗ ꯍꯟꯕ ꯉꯝꯒꯅꯤ ꯍꯥꯏꯕꯒꯤ ꯊꯥꯖꯕꯁꯨ ꯂꯩꯇ꯭ꯔꯦ꯫ ꯃꯔꯛꯁꯤꯗ ꯂꯩꯃꯤꯟꯅꯕ ꯃꯈꯣꯏꯅ ꯄꯣꯞ ꯄꯣꯞ ꯇꯨꯔꯒ ꯁꯨꯝ ꯅꯥꯔꯛꯑꯒ ꯑꯩꯈꯣꯏ ꯀꯩꯗꯧꯕꯒꯤ ꯀꯞꯇꯣꯏꯅꯣ? ꯀꯞꯄ ꯌꯥꯗꯦ꯫ ꯃꯉꯣꯟꯗ ꯀꯔꯤ ꯍꯥꯏꯅꯤꯡꯉꯤ? ꯃꯣꯠ ꯄꯤꯌꯨ꯫ ꯀꯩ ꯍꯥꯏꯗꯣꯏꯅꯣ? ꯏꯆꯟꯅꯨꯄꯤ ꯅꯍꯥꯛꯇꯤ? ꯀꯞꯄꯅ ꯃꯆꯠꯇꯤ ꯑꯣꯏꯀꯣ꯫ ꯑꯗꯣ ꯁꯦ, ꯄꯩꯁꯥꯁꯦ ꯅꯈꯣꯏ ꯑꯍꯨꯝ ꯄꯤꯃꯤꯟꯅꯔꯣ꯫ ꯊꯋꯥꯏ ꯃꯤꯔꯦꯟꯒꯤ ꯏꯃꯥ ꯕꯦꯝꯃ ꯗꯤꯃꯥꯔꯥꯅꯤ ꯂꯥꯛꯄꯤꯌꯨꯕ꯫ ꯀꯩꯗꯧꯒꯦ? ꯄꯩꯁꯥ ꯄꯤꯕꯁꯦ ꯄꯤꯃꯤꯟꯅꯍꯟꯅꯤꯡꯉꯦ꯫ ꯑꯗꯨꯒ ꯑꯄꯣꯛꯄꯗ ꯄꯤꯕꯤꯒꯗ꯭ꯔꯥ ꯄꯩꯁꯥꯁꯦ? ꯕꯕꯥ, ꯁꯦ ꯄꯥꯏꯕꯤꯈꯣꯀꯣ꯫ ꯇꯥꯃꯣꯆꯧ, ꯑꯩꯈꯣꯏꯅ ꯅꯆꯥꯅ ꯌꯥꯝ ꯂꯩꯌꯦꯅ ꯄꯤꯕ ꯅꯠꯇꯦ ꯁꯤ꯫ ꯁꯤꯗꯒꯤ ꯑꯉꯝꯕ ꯃꯇꯦꯡꯁꯤ ꯄꯥꯡꯖꯕꯅꯤ꯫ ꯑꯃꯨꯛ ꯍꯦꯟꯅ ꯄꯥꯡꯕ ꯉꯝꯕ ꯑꯣꯏꯖꯒꯦꯀꯣ ꯁꯤꯗꯒꯤ꯫ ꯃꯌꯥꯝꯅ ꯃꯇꯦꯡ ꯄꯥꯡꯕꯤꯁꯦ ꯑꯩꯈꯣꯏꯗꯗꯤ ꯌꯥꯝ ꯅꯨꯡꯉꯥꯏ꯫ ꯁꯤ ꯀꯥꯎꯖꯔꯣꯏ꯫ ꯁꯤ ꯏꯆꯥ ꯐꯅꯕ ꯂꯥꯏꯌꯦꯡꯖꯒꯦ꯫ ꯏꯆꯥꯁꯨ ꯐꯕ ꯑꯣꯏꯔꯁꯅꯨ꯫ ꯏꯆꯥ ꯊꯣꯏꯕꯤ, ꯅꯍꯥꯛ ꯀꯔꯤ ꯍꯥꯏꯅꯤꯡꯉꯤ? ꯍꯧꯖꯤꯛꯁꯦ ꯔꯤꯂꯤꯐ ꯀꯦꯝꯗ ꯌꯥꯝ ꯅꯨꯡꯉꯥꯏꯈ꯭ꯔꯕ ꯃꯐꯝꯁꯤꯗ ꯑꯩꯈꯣꯏꯁꯦ ꯄꯨꯟꯅ ꯂꯩꯃꯤꯟꯅꯩꯀꯣ꯫ ꯅꯥꯗ꯭ꯔꯒꯗꯤ ꯌꯥꯝ ꯅꯨꯡꯉꯥꯏꯗꯣꯏꯅꯦ꯫ ꯅꯥꯕꯁꯤꯗꯅꯦ ꯋꯥꯔꯤꯁꯦ꯫ ꯅꯍꯥꯛ ꯀꯔꯤ ꯍꯥꯏꯅꯤꯡꯉꯤ ꯂꯥꯛꯏꯕ ꯑꯩꯈꯣꯏꯗ ꯑꯃꯗꯤ ꯂꯩꯕꯥꯛ ꯃꯤꯌꯥꯝꯗ ꯑꯃꯗꯤ ꯅꯪꯒꯤ ꯅꯥꯕꯁꯤꯒꯤ ꯃꯇꯥꯡꯗ? ꯑꯩ ꯂꯩꯕꯥꯛ ꯃꯌꯥꯝꯗ ꯑꯩ ꯀꯩꯁꯨ ꯊꯣꯏꯅ ꯍꯥꯏꯅꯤꯡꯉꯥꯏ ꯂꯩꯇꯦ꯫ ꯑꯩꯒꯤꯗꯃꯛꯇ ꯅꯥꯏꯕ ꯇꯥꯕꯗ ꯃꯌꯥꯝꯅ ꯊꯣꯛꯑꯒ ꯅꯨꯡꯁꯥ ꯃꯔꯛꯇ ꯆꯠꯂꯒ ꯃꯇꯦꯡ ꯄꯥꯡꯕꯤꯔꯛꯏꯁꯦ, ꯁꯤꯃꯨꯛ ꯂꯥꯏꯕꯛ ꯐꯕ ꯂꯩꯇꯦ ꯑꯩꯒꯤꯗꯤ꯫ ꯑꯩꯈꯣꯏ ꯋꯥꯈꯜ ꯍꯟꯊꯒꯅꯨ, ꯑꯩꯈꯣꯏ ꯑꯗꯨꯝ ꯄꯥꯡꯒꯅꯤ, ꯁꯤꯗꯩ ꯍꯦꯟꯅ ꯉꯝꯕ ꯀꯞꯄ ꯌꯥꯗꯦ꯫ ꯗꯣꯛꯇꯔꯅꯕꯨ ꯄꯩꯁꯥ ꯀꯌꯥꯝ ꯆꯪꯉꯦ ꯍꯥꯏꯒꯦꯅꯦ? ꯗꯣꯛꯇꯔꯅ ꯂꯥꯈ ꯀꯌꯥ ꯆꯪꯅꯤ ꯍꯥꯏꯒꯦ? ꯄꯩꯁꯥꯗꯤ ꯍꯥꯏꯗꯤ ꯑꯩꯈꯣꯏ ꯃꯅꯤꯄꯨꯔꯗ ꯉꯝꯃꯣꯏ, ꯃꯄꯥꯟꯗ ꯆꯠꯂꯨ ꯍꯥꯏ꯫ ꯃꯄꯥꯟꯗ ꯆꯠꯂꯨ ꯍꯥꯏ꯫ ꯃꯅꯤꯄꯨꯔꯗ ꯉꯝꯃꯔꯣꯏ ꯍꯥꯏ ꯍꯥꯏꯕꯀꯣ꯫ ꯒꯨꯍꯥꯇꯤꯗ ꯆꯠꯂꯨ, ꯑꯗꯨꯒ ꯀꯩꯅꯣ ꯇꯧ ꯍꯥꯏꯅ ꯍꯥꯏ꯫ ꯂꯥꯟꯖꯦꯜꯂꯛꯏꯕ ꯏꯆꯟꯅꯨꯄꯤ ꯅꯥꯎꯂꯩꯃꯁꯦ ꯗꯣꯛꯇꯔꯅ ꯄꯤꯔꯛꯄ ꯑꯦꯗꯚꯥꯏꯁꯇ ꯃꯅꯤꯄꯨꯔꯗꯗꯤ ꯉꯝꯃꯔꯣꯏ, ꯒꯨꯍꯥꯇꯤ ꯅꯠꯇ꯭ꯔꯒꯅ ꯃꯄꯥꯟꯗ ꯆꯠꯂꯣ ꯍꯥꯏꯕꯒꯤ ꯏꯟꯁꯇ꯭ꯔꯛꯁꯟꯁꯦ ꯄꯤꯌꯦ꯫ ꯃꯄꯥꯟ ꯆꯠꯅꯤꯡꯉꯤꯀꯣ? ꯆꯠꯄꯨꯗꯤ ꯆꯠꯅꯤꯡꯉꯤ, ꯏꯆꯥ ꯑꯃ ꯂꯩꯔꯤꯕꯅꯤꯅ, ꯏꯆꯥꯁꯨ ꯄꯤꯛꯏꯕꯅꯤꯅ, ꯏꯆꯥꯁꯤ ꯃꯊꯟꯇ ꯍꯨꯟꯗꯣꯛꯑꯝꯃꯗꯤ ꯏꯆꯥꯒꯤꯅꯦ ꯍꯥꯏꯕꯗ ꯍꯟꯅ ꯌꯦꯡꯕꯗ ꯀꯅꯥꯝ ꯂꯩꯇꯦ, ꯃꯕꯣꯛ ꯃꯄꯨ ꯅꯠꯇꯅ꯫ ꯂꯩꯕꯥꯛ ꯃꯤꯌꯥꯝꯗꯒꯤ ꯃꯇꯦꯡ ꯑꯩꯈꯣꯏ ꯍꯥꯏꯁꯤꯀꯣ꯫ ꯍꯣꯏ, ꯍꯥꯏꯁꯤ꯫ ꯂꯩꯕꯥꯛ ꯃꯤꯌꯥꯝꯅꯁꯨ ꯃꯇꯦꯡ ꯄꯥꯡꯕꯤꯌꯣ꯫ ꯅꯥꯎꯂꯩꯃꯒꯤ ꯄꯤꯛꯂꯤꯕ ꯃꯆꯥꯁꯤꯒꯤ ꯈꯜꯂꯒ ꯑꯄꯣꯛꯄꯤ ꯃꯃꯥ ꯅꯥꯎꯂꯩꯃꯁꯦ ꯌꯥꯝ ꯍꯤꯡꯍꯟꯅꯤꯡꯉꯦ꯫ ꯑꯗꯨꯅ ꯅꯥꯎꯂꯩꯃꯒꯤ ꯃꯄꯥꯟ ꯂꯝꯗ ꯆꯠꯄꯗ ꯂꯥꯏꯌꯦꯡꯅꯤꯡꯉꯥꯏ ꯄꯩꯁꯥꯁꯦ ꯃꯌꯥꯝꯅ ꯃꯇꯦꯡ ꯄꯥꯡꯉꯒꯗꯤ ꯀꯩꯁꯨ ꯅꯠꯇꯦꯗꯀꯣ꯫ ꯂꯨꯄꯥ 10 10ꯗꯪ ꯃꯤ ꯂꯥꯈ 1ꯅ ꯄꯥꯡꯅꯕꯗ ꯂꯥꯈ 10ꯗꯤ ꯁꯨꯗꯣꯏꯅꯦꯕ꯫ ꯑꯗꯨꯅ ꯅꯥꯎꯂꯩꯃꯒꯨꯝꯕ ꯑꯋꯥꯕ ꯇꯥꯔꯕꯁꯦ ꯃꯤꯑꯣꯏ ꯀꯌꯥ ꯀꯌꯥ ꯔꯤꯂꯤꯐ ꯀꯦꯝꯗ ꯂꯩꯌꯦ꯫ ꯑꯩꯈꯣꯏ ꯉꯝꯕꯈꯩꯗꯤ ꯍꯣꯠꯅꯁꯦꯅ ꯈꯜꯂꯦ꯫ ꯅꯥꯎꯂꯩꯃꯒꯤ ꯏꯃꯥꯁꯦ ꯀꯔꯤ ꯍꯥꯏꯅꯤꯡꯒꯦ ꯂꯩꯄꯥꯛ ꯃꯤꯌꯥꯝꯗ? ꯀꯔꯤ ꯍꯥꯏꯅꯤꯡꯉꯤ ꯏꯕꯨꯡꯉꯣ, ꯑꯩꯈꯣꯏꯗꯤ ꯏꯆꯥꯁꯤꯗ ꯐꯔ ꯂꯣꯏꯔꯦ, ꯆꯥꯕ ꯊꯛꯄ ꯆꯥꯗ꯭ꯔꯁꯨ, ꯆꯥꯁꯨ ꯆꯥꯗ꯭ꯔꯁꯨ ꯍꯥꯏꯅ ꯏꯆꯥꯁꯤꯗ ꯐꯔꯗꯤ ꯍꯥꯏꯅ ꯑꯗꯨ ꯈꯜꯂꯤ꯫ ꯑꯗꯨꯕꯨ ꯎꯄꯥꯏ ꯂꯩꯇꯕꯒꯤ ꯃꯌꯥꯝꯅ ꯈꯔ ꯃꯇꯦꯡ ꯄꯥꯡꯕꯤꯔꯒ ꯏꯆꯥꯁꯤꯇꯪꯗꯤ ꯐꯍꯟꯅꯤꯡꯉꯤ꯫ ꯃꯌꯥꯝꯗ ꯃꯇꯦꯡ ꯈꯔ ꯈꯔ ꯇꯧꯕꯤꯔꯒ ꯑꯁꯤ ꯑꯩ ꯍꯥꯏꯔꯒ ꯊꯝꯖꯒꯦ꯫ ꯑꯩ ꯋꯥ ꯌꯥꯝꯅ ꯉꯥꯡꯕꯁꯨ ꯀꯩꯅꯣ ꯇꯧꯖꯗꯦ, ꯍꯩꯁꯨ ꯍꯩꯖꯗꯦ, ꯑꯗꯨꯒ ꯑꯁꯣꯏꯕ ꯑꯔꯥꯟꯁꯨ ꯂꯥꯛꯄꯁꯨ ꯌꯥꯏ꯫ ꯑꯩ ꯃꯌꯥꯝꯅ ꯈꯪꯕꯤꯕꯅꯤ꯫ ꯌꯥꯝ ꯅꯨꯡꯁꯤꯖꯩꯌꯦ꯫ ꯂꯩꯄꯥꯛ ꯃꯤꯌꯥꯝꯅ ꯑꯁꯤꯒꯨꯝꯕ ꯂꯥꯟꯖꯦꯜꯂꯛꯄꯗ ꯋꯥꯕꯗꯒꯤ ꯋꯥꯔꯕ ꯔꯤꯂꯤꯐ ꯀꯦꯝꯒꯤ ꯐꯃꯨꯡ ꯃꯊꯛꯁꯤꯗ ꯏꯆꯥꯒꯤ ꯑꯁꯥꯗ ꯍꯤꯡꯗꯤ ꯍꯤꯡꯅꯤꯡꯉꯦ ꯅꯥꯎꯂꯩꯃꯁꯦ, ꯑꯗꯨꯕꯨ ꯃꯄꯥꯟ ꯂꯝꯗ ꯆꯠꯂꯒ ꯂꯥꯏꯌꯦꯡꯅꯤꯡꯉꯥꯏꯒꯤ ꯑꯗꯨꯒꯨꯝꯕ ꯑꯁꯥ ꯑꯃꯗꯤ ꯑꯄꯣꯛꯄꯅꯁꯨ ꯎꯗꯦ, ꯑꯄꯣꯛꯄꯤꯅꯁꯨ ꯎꯗꯦ꯫ ꯑꯗꯨꯕꯨ ꯅꯥꯎꯂꯩꯃꯅ ꯂꯩꯕꯥꯛ ꯃꯤꯌꯥꯝꯗ ꯍꯥꯏꯅꯤꯡꯂꯤꯕ, ꯊꯝꯅꯤꯡꯂꯤꯕ, ꯍꯥꯏꯖꯔꯛꯂꯤꯕ ꯋꯥꯐꯝꯁꯦ, ꯑꯩꯒꯤ ꯄꯤꯛꯂꯤꯕ ꯏꯆꯥꯁꯤꯒꯤ ꯈꯜꯂꯒ ꯑꯩꯕꯨ ꯑꯃꯨꯛꯇꯪꯗꯤ ꯍꯤꯡꯍꯟꯕꯤꯌꯣ, ꯑꯃꯗꯤ ꯔꯤꯂꯤꯐ ꯀꯦꯝꯁꯤꯒꯤ ꯑꯁꯤꯒꯨꯝꯕ ꯃꯐꯝꯁꯤꯗ ꯑꯩꯒꯤ ꯄꯨꯟꯁꯤꯒꯤ ꯃꯪꯂꯥꯟꯁꯦ ꯑꯃꯨꯛꯇꯪꯗꯤ ꯏꯁꯥꯒꯤ ꯌꯨꯝꯐꯝꯗ ꯍꯜꯍꯟꯕ ꯉꯝꯍꯟꯕꯤꯌꯣ ꯍꯥꯏꯕ ꯃꯍꯥꯛꯀꯤ ꯋꯥꯐꯝꯁꯤ ꯍꯥꯏꯖꯔꯛꯏ꯫ ꯍꯥꯏꯖꯔꯤꯕ ꯋꯥꯐꯝꯁꯤꯡꯁꯤ ꯂꯩꯕꯥꯛ ꯃꯤꯌꯥꯝ ꯄꯨꯝꯅꯃꯛꯅ ꯅꯥꯎꯂꯩꯃꯕꯨ ꯅꯨꯡꯁꯤꯕꯤꯌꯨ ꯍꯥꯏꯕ ꯋꯥꯐꯝꯁꯤ ꯑꯔꯣꯏꯕꯗ ꯊꯋꯥꯏ ꯃꯤꯔꯦꯜꯒꯤ ꯃꯥꯏꯀꯩꯗꯒꯤ ꯑꯃꯗꯤ ꯔꯤꯂꯤꯐ ꯀꯦꯝꯗ ꯂꯩꯖꯔꯤꯕ ꯏꯟꯃꯦꯠꯁꯤꯡꯒꯤ ꯃꯥꯏꯀꯩꯗꯒꯤ ꯊꯃꯣꯏ ꯁꯦꯡꯅ ꯑꯃꯨꯛꯀ ꯂꯩꯄꯥꯛ ꯃꯤꯌꯥꯝꯕꯨ ꯊꯃꯣꯏ ꯁꯦꯡꯅ ꯈꯨꯔꯨꯝꯖꯔꯤ꯫